ꯊꯣꯏ, ꯅꯪꯁꯤ ꯌꯥꯝꯅ ꯋꯥꯈꯜ ꯊꯦꯠꯂꯤꯀꯣ꯫ ꯅꯪꯅ ꯗꯗꯥꯕꯨ ꯋꯥꯔꯧꯔꯤꯕ, ꯁꯥꯎꯅꯤꯡꯂꯤꯕꯁꯤꯡꯗꯣ, ꯍꯣꯏ, ꯑꯗꯨꯕꯨꯗꯤ ꯆꯨꯝꯃꯦ꯫ ꯑꯗꯨꯕꯨ ꯗꯗꯥꯅ ꯇꯧꯔꯤꯕ, ꯑꯩꯅ ꯍꯣꯠꯅꯔꯤꯕ ꯃꯌꯥꯝꯁꯦ ꯅꯪ ꯃꯁꯤ ꯃꯇꯥꯡꯗ ꯈꯪꯕꯤꯔꯝꯂꯕꯗꯤ ꯗꯗꯥꯒꯤ ꯊꯃꯣꯏꯅ ꯅꯪꯕꯨ ꯀꯌꯥꯒꯤ ꯃꯇꯤꯛ ꯄꯦꯟꯖꯒꯗꯕ꯫ ꯑꯗꯨꯕꯨ ꯑꯩꯅ ꯀꯔꯤ ꯇꯧꯔꯤ, ꯑꯩꯅ ꯀꯅꯥꯒ ꯀꯔꯤ ꯆꯠꯂꯤ, ꯑꯁꯤꯕꯨꯁꯨ ꯀꯔꯤꯝꯇ ꯈꯪꯗꯅ ꯅꯪꯅ ꯑꯩꯕꯨ ꯏꯔꯥꯜ ꯄꯪꯁꯤꯗ ꯁꯤꯕ, ꯃꯁꯤꯔꯣ? ꯅꯨꯄꯤ ꯅꯈꯣꯏꯒꯤ ꯊꯃꯣꯏ, ꯅꯨꯄꯤ ꯅꯈꯣꯏꯒꯤ ꯑꯃꯛꯄ ꯌꯥꯎꯗ꯭ꯔꯕ ꯄꯨꯛꯆꯦꯜ ꯑꯗꯨꯒꯤ ꯃꯤꯅꯨꯡꯁꯤꯕꯣ? ꯀꯔꯤꯃꯠꯇ ꯈꯪꯗꯅ ꯅꯈꯣꯏꯒꯤ ꯍꯥꯏꯅꯤꯡꯕ, ꯉꯥꯡꯅꯤꯡꯕꯗꯨꯗ ꯄꯪꯇꯧ ꯇꯧꯕ, ꯑꯗꯨꯒ ꯃꯔꯥꯜ ꯂꯩꯇ꯭ꯔꯕ ꯊꯃꯣꯏꯁꯤꯕꯨꯅ ꯅꯪꯅ ꯑꯣꯠꯈꯥꯏꯕꯤꯕ꯫ ꯅꯪ ꯑꯩꯒꯤ ꯊꯃꯣꯏꯁꯤꯅ ꯋꯥꯔꯒ ꯅꯪꯅ ꯑꯁꯨꯛꯀꯤ ꯃꯇꯤꯛ ꯄꯦꯜꯂꯕꯣ?